ꯑꯩꯒꯤ ꯅꯨꯡꯁꯤꯖꯔꯕ ꯃꯅꯤꯄꯨꯔꯤ ꯏꯆꯤꯜ ꯏꯅꯥꯎ, ꯏꯆꯦ ꯏꯆꯜ ꯑꯃꯁꯨꯡ ꯅꯨꯡꯁꯤꯔꯕ ꯑꯉꯥꯡꯁꯤꯡ, ꯅꯤꯡꯈꯥ ꯇꯝꯕꯒꯤ ꯑꯃ꯭ꯔꯤꯠ ꯃꯍꯣꯠꯁꯕꯀꯤ ꯆꯍꯤ ꯑꯣꯏꯔꯤꯕ ꯑꯩꯈꯣꯏꯒꯤ ꯅꯤꯡꯈꯥ ꯇꯝꯕ ꯅꯨꯃꯤꯠ, ꯑꯥꯒꯁ 15, ꯁꯣꯛ 2023ꯗ ꯑꯩꯒꯤ ꯃꯥꯏꯀꯩꯗꯒꯤ ꯚꯥꯔꯠ ꯑꯃꯁꯨꯡ ꯑꯩꯒꯤ ꯃꯅꯤꯄꯨꯔꯒꯤ ꯏꯔꯩꯆꯥꯁꯤꯡꯗ ꯊꯃꯣꯏꯅꯨꯡꯗꯒꯤ ꯊꯥꯒꯠ ꯋꯥꯍꯩ ꯐꯣꯡꯗꯣꯛꯆꯔꯤ꯫ ꯉꯁꯤ ꯑꯩꯅ ꯑꯩꯈꯣꯏꯒꯤ ꯅꯤꯡꯈꯥ ꯇꯝꯕꯒꯤꯗꯃꯛ ꯀꯠꯊꯣꯛꯈꯤꯕ ꯑꯃꯁꯨꯡ ꯊꯋꯥꯏꯅ ꯄꯣꯟꯊꯥ ꯄꯤꯕꯤꯈꯤꯕ ꯑꯩꯈꯣꯏꯒꯤ ꯑꯊꯣꯏꯕ ꯃꯤꯁꯛꯁꯤꯡ ꯑꯗꯨꯕꯨ ꯅꯤꯡꯁꯤꯡꯖꯗꯨꯅ ꯍꯟꯅ ꯍꯟꯅ ꯀꯣꯛ ꯅꯣꯟꯖꯔꯤ꯫ ꯑꯩꯈꯣꯏ ꯂꯩꯕꯥꯛ ꯄꯨꯝꯕ ꯑꯃꯁꯨꯡ ꯂꯝꯗꯝ ꯄꯨꯝꯕꯒꯤ ꯃꯤꯄꯨꯝ ꯈꯨꯗꯤꯡꯃꯛꯅ ꯏꯀꯥꯏ ꯈꯨꯝꯅꯖꯔꯤꯕ ꯃꯍꯥꯠꯃꯥ ꯒꯥꯟꯙꯤꯖꯤ, ꯅꯦꯇꯥꯖꯤ ꯁꯨꯚꯥꯁ ꯆꯟꯗ꯭ꯔ ꯕꯣꯁ, ꯕꯥꯕꯥ ꯁꯥꯍꯦꯕ ꯑꯝꯕꯦꯗꯀꯔꯖꯤꯕꯨ ꯊꯃꯣꯏꯅꯨꯡꯗꯒꯤ ꯊꯥꯒꯠꯄ ꯐꯣꯡꯗꯣꯛꯆꯔꯤ꯫ ꯃꯈꯣꯏꯅ ꯃꯈꯣꯏꯒꯤ ꯄꯨꯟꯁꯤ ꯆꯨꯞꯄ ꯂꯩꯕꯥꯛ ꯑꯁꯤꯒꯤꯗꯃꯛꯇ ꯇꯧꯐꯝ ꯊꯣꯛꯄꯅꯤ ꯈꯟꯅ ꯀꯠꯊꯣꯛꯇꯨꯅ ꯂꯥꯛꯈꯤ꯫ ꯊꯧꯗꯥꯡ ꯌꯥꯕꯒꯤ ꯂꯝꯕꯤꯇꯅ ꯃꯈꯣꯏꯒꯤ ꯑꯃꯠꯇ ꯉꯥꯏꯔꯕ ꯄꯨꯟꯁꯤ ꯂꯝꯕꯤ ꯑꯣꯏꯈꯤ꯫ ꯑꯩꯈꯣꯏꯒꯤ ꯂꯝꯗꯝ ꯑꯁꯤ ꯃꯅꯤꯄꯨꯔꯤ ꯑꯊꯧꯕ ꯔꯥꯖꯀꯨꯃꯥꯔ ꯁ꯭ꯔꯤ ꯕꯤꯔ ꯇꯤꯀꯦꯟꯗ꯭ꯔꯖꯤꯠ ꯑꯃꯁꯨꯡ ꯖꯦꯅꯦꯔꯦꯜ ꯁ꯭ꯔꯤ ꯊꯥꯡꯒꯥꯜꯖꯤ, ꯃꯦꯖꯔ ꯄꯥꯎꯅꯥ ꯕ꯭ꯔꯖꯕꯥꯁꯤ, ꯃꯦꯖꯔ ꯆꯣꯡꯊꯥ ꯃꯤꯌꯥ, ꯆꯤꯡꯂꯦꯟ ꯁꯅꯥ, ꯃꯦꯖꯔ ꯈꯨꯝꯕꯣꯡ, ꯖꯃꯥꯗꯥꯔ ꯂꯣꯏꯇꯣꯡꯕ, ꯀꯤꯁꯥ, ꯍꯩꯔꯥꯡ ꯈꯣꯡꯖꯥ ꯑꯃꯁꯨꯡ ꯑꯁꯤꯒꯨꯝꯕ ꯑꯇꯩ ꯃꯃꯤꯡ ꯈꯪꯍꯧꯗ꯭ꯔꯕ ꯅꯤꯡꯇꯝ ꯂꯥꯟꯒꯤ ꯂꯥꯟꯃꯤ ꯀꯌꯥꯕꯨ ꯉꯁꯤ ꯅꯤꯡꯁꯤꯡꯗꯨꯅ ꯃꯈꯣꯏ ꯄꯨꯝꯅꯃꯛꯄꯨ ꯈꯨꯔꯨꯝꯖꯔꯤ꯫ ꯑꯩꯈꯣꯏꯒꯤ ꯂꯩꯕꯥꯛ ꯑꯁꯤ ꯃꯪꯒꯜ ꯄꯥꯟꯗꯦ, ꯇꯥꯟꯇꯤꯌꯥ ꯇꯣꯄꯤ, ꯚꯒꯠ ꯁꯤꯡ, ꯁꯨꯈꯗꯦꯕ, ꯔꯥꯖꯒꯨꯔꯨ, ꯆꯟꯗ꯭ꯔꯁꯦꯈꯔ ꯑꯖꯥꯗ, ꯑꯁꯐꯥꯛ ꯎꯜꯂꯥ ꯈꯥꯟ, ꯔꯥꯝ ꯄ꯭ꯔꯁꯥꯗ ꯕꯤꯁꯃꯤꯜꯂꯥ ꯑꯃꯁꯨꯡ ꯑꯩꯈꯣꯏꯒꯤ ꯑꯁꯤꯒꯨꯝꯂꯕ ꯃꯁꯤꯡ ꯊꯤꯉꯝꯗ꯭ꯔꯕ ꯕ꯭ꯔꯤꯇꯤꯁ ꯁꯥꯁꯟꯒꯤ ꯈꯣꯡꯐꯝ ꯂꯦꯡꯍꯟꯕ ꯉꯝꯈꯤꯕ ꯑꯊꯧꯕꯁꯤꯡꯒꯤ ꯂꯃꯟ ꯑꯩꯈꯣꯏꯅ ꯇꯣꯟꯁꯤꯟꯖꯔꯕꯅꯤ꯫ ꯑꯩꯈꯣꯏꯅ ꯑꯩꯈꯣꯏꯒꯤ ꯂꯝꯗꯝ ꯃꯅꯤꯄꯨꯔ ꯑꯃꯁꯨꯡ ꯂꯩꯕꯥꯛ ꯑꯁꯤꯒꯤ ꯊꯧꯅꯥ ꯐꯕꯤ ꯀꯌꯥꯒꯤ ꯂꯃꯟ ꯇꯣꯟꯁꯤꯟꯖꯔꯕꯅꯤ꯫ ꯔꯥꯅꯤ ꯒꯥꯏꯗꯤꯟꯂꯤꯎ, ꯔꯥꯅꯤ ꯂꯛꯁꯃꯤꯕꯥꯏ, ꯖꯍꯥꯟꯀꯥꯔꯤ ꯕꯥꯏ, ꯗꯨꯔꯒꯥ ꯚꯥꯕꯤ, ꯔꯥꯅꯤ ꯆꯤꯟꯅꯝꯃꯥ, ꯕꯦꯒꯝ ꯍꯖꯔꯠ ꯃꯍꯜ, ꯚꯦꯂꯨ ꯅꯥꯖꯤꯌꯥꯔ, ꯁꯥꯕꯤꯇ꯭ꯔꯤꯕꯥꯏ ꯐꯨꯂꯦ, ꯂꯛꯁꯃꯤ ꯁꯦꯍꯒꯜ ꯑꯁꯤꯅꯆꯤꯡꯕ ꯅꯨꯄꯤ ꯀꯌꯥꯅ ꯚꯥꯔꯠꯀꯤ ꯅꯨꯄꯤꯒꯤ ꯊꯧꯅꯥ ꯂꯤꯡꯖꯦꯜ ꯎꯠꯄꯤꯈꯤ꯫ ꯉꯁꯤꯗꯤ ꯗꯣꯛꯇꯔ ꯔꯥꯖꯦꯟꯗ꯭ꯔ ꯄ꯭ꯔꯁꯥꯗꯖꯤ, ꯅꯦꯍꯔꯨꯖꯤ, ꯁꯔꯗꯥꯔ ꯕꯜꯂꯚꯚꯥꯏ ꯄꯇꯦꯜ, ꯁ꯭ꯌꯥꯃꯥ ꯄ꯭ꯔꯁꯥꯗ ꯃꯨꯈꯔꯖꯤ, ꯂꯥꯜ ꯕꯍꯥꯗꯨꯔ ꯁꯥꯁꯇ꯭ꯔꯤ, ꯗꯤꯟ ꯗꯌꯥꯜ ꯎꯄꯥꯙ꯭ꯌꯥꯌ, ꯖꯌꯄ꯭ꯔꯀꯥꯁ ꯅꯥꯔꯥꯌꯟ, ꯔꯥꯝ ꯃꯅꯣꯍꯔ ꯂꯣꯍꯤꯌꯥ, ꯑꯆꯥꯔꯖ ꯕꯤꯅꯣꯕꯥ ꯚꯥꯕꯦ, ꯅꯥꯅꯥꯖꯤ ꯑꯁꯤꯅꯆꯤꯡꯕ ꯑꯊꯧꯕ ꯀꯌꯥꯒꯤ ꯂꯃꯟꯁꯨ ꯇꯣꯟꯁꯤꯟꯖꯔꯕꯅꯤ꯫ ꯑꯩꯈꯣꯏꯅ ꯅꯤꯡꯇꯝ ꯂꯥꯟꯐꯝꯒꯤ ꯋꯥꯐꯝ ꯄꯟꯕꯗ ꯚꯥꯔꯠ ꯂꯩꯕꯥꯛ ꯑꯁꯤꯒꯤ ꯑꯩꯈꯣꯏꯒꯤ ꯖꯥꯇꯤ ꯈꯨꯗꯤꯡꯃꯛꯅꯁꯨ ꯌꯥꯝꯅ ꯆꯥꯎꯊꯣꯛꯆꯕ ꯑꯣꯏꯔꯤ꯫ ꯚꯒꯋꯥꯟ ꯕꯤꯔꯁꯥ ꯃꯨꯟꯗꯦ, ꯁꯤꯙꯨ ꯀꯥꯟꯍꯨ, ꯑꯂꯨꯔꯤ, ꯁꯤꯇꯥꯔꯥꯝ ꯔꯥꯖꯨ, ꯒꯣꯕꯤꯟ ꯒꯨꯔꯨꯒꯨꯝꯕ ꯃꯁꯤꯡ ꯊꯤꯉꯝꯗ꯭ꯔꯕ ꯃꯤꯡ ꯀꯌꯥ ꯂꯩꯔꯤ꯫ ꯃꯈꯣꯏꯅ ꯅꯤꯡꯇꯝ ꯈꯣꯡꯖꯪꯕꯨ ꯈꯣꯟꯖꯦꯜ ꯊꯣꯛꯅ ꯑꯃꯁꯨꯡ ꯑꯊꯥꯞꯄ ꯖꯪꯒꯜꯁꯤꯡꯗ ꯑꯩꯒꯤ ꯑꯥꯗꯤꯕꯥꯁꯤ ꯏꯆꯤꯜ ꯏꯅꯥꯎ ꯀꯌꯥ, ꯏꯃꯥ ꯏꯕꯦꯜ ꯑꯃꯁꯨꯡ ꯅꯍꯥ ꯀꯌꯥꯕꯨ ꯏꯃꯥ ꯂꯩꯕꯥꯛꯀꯤꯗꯃꯛ ꯁꯤꯕ ꯆꯪꯕ ꯊꯤꯗꯅ ꯄꯨꯛꯅꯤꯡ ꯊꯧꯒꯠꯄꯤꯈꯤ꯫ ꯑꯩꯈꯣꯏꯒꯤ ꯅꯤꯡꯇꯝꯕ ꯑꯁꯤ ꯑꯩꯈꯣꯏꯒꯤ ꯂꯩꯕꯥꯛ ꯑꯁꯤꯒꯤ ꯃꯁꯤꯡ ꯊꯤꯉꯝꯗ꯭ꯔꯕ, ꯃꯃꯤꯡ ꯈꯪꯍꯧꯗ꯭ꯔꯕ ꯅꯤꯡꯇꯝ ꯂꯥꯟꯐꯝꯒꯤ ꯂꯥꯟꯃꯤ ꯀꯌꯥ, ꯅꯥꯒꯔꯤꯛ ꯀꯌꯥ, ꯏꯄꯥ ꯏꯄꯨꯁꯤꯡ, ꯑꯊꯣꯏꯕ ꯃꯤꯑꯣꯏ ꯀꯌꯥ, ꯁꯃꯥꯖ ꯑꯁꯤꯕꯨ ꯉꯥꯛꯄꯤ ꯁꯦꯟꯕꯤꯗꯨꯅ ꯁꯦꯕꯥ ꯇꯧꯕꯤꯔꯤꯕ ꯀꯌꯥꯒꯤ ꯀꯠꯊꯣꯛꯄ, ꯍꯣꯠꯅꯕ ꯀꯟꯕ ꯄꯨꯝꯅꯃꯛ ꯑꯗꯨꯒꯤ ꯃꯍꯩ ꯑꯩꯈꯣꯏꯅ ꯐꯪꯖꯔꯤꯕꯅꯤ꯫ ꯑꯩꯈꯣꯏꯒꯤ ꯉꯁꯤꯒꯤ ꯃꯤꯔꯣꯜ ꯑꯁꯤꯗ ꯃꯈꯣꯏꯅ ꯀꯠꯊꯣꯛꯄꯤꯔꯝꯕ ꯀꯌꯥ ꯑꯗꯨꯕꯨ ꯅꯧꯍꯧꯅꯅ ꯅꯤꯡꯁꯤꯡꯍꯟꯕ ꯅꯨꯃꯤꯠꯅꯤ꯫ ꯃꯁꯤꯕꯨ ꯃꯌꯦꯡ ꯇꯥꯍꯟꯗꯅꯕ ꯍꯣꯠꯅꯕ ꯍꯥꯏꯕ ꯑꯁꯤꯅ ꯑꯩꯈꯣꯏꯒꯤ ꯏꯊꯧꯅꯤ꯫ ꯚꯥꯔꯠ ꯃꯆꯥ ꯂꯥꯈ ꯀꯌꯥꯅ ꯍꯣꯠꯅꯖꯕꯗꯒꯤ ꯅꯤꯡꯇꯝ ꯈꯣꯡꯖꯪꯒꯤ ꯃꯇꯨꯡꯗ ꯂꯣꯏꯂꯝ ꯁꯛꯇꯤꯁꯤꯡꯒꯤ ꯃꯈꯨꯠꯇꯒꯤ ꯑꯩꯈꯣꯏꯅ ꯑꯣꯒꯁ 15, ꯏꯪ 1947ꯇ ꯚꯥꯔꯠꯀꯤ ꯅꯤꯡꯇꯝꯕ ꯐꯪꯖꯈꯤ꯫ ꯑꯃꯁꯨꯡ ꯃꯔꯝ ꯑꯁꯤꯅ ꯑꯩꯈꯣꯏꯅ ꯆꯍꯤ ꯈꯨꯗꯤꯡꯒꯤ ꯃꯁꯤꯕꯨ ꯅꯤꯡꯇꯝ ꯅꯨꯃꯤꯠ ꯍꯥꯏꯅ ꯄꯥꯡꯊꯣꯛꯂꯤ꯫ ꯑꯩꯈꯣꯏꯒꯤ ꯃꯆꯨ ꯑꯍꯨꯝꯒꯤ ꯐꯤꯔꯥꯜ ꯑꯁꯤ ꯅꯤꯡꯇꯝ ꯈꯣꯡꯖꯪ ꯑꯁꯤꯒꯤꯗꯃꯛꯇ ꯍꯥꯞꯄꯒꯤ ꯈꯨꯗꯝ ꯑꯣꯏꯈꯤ꯫ ꯃꯔꯝ ꯑꯗꯨꯅ ꯚꯥꯔꯠ ꯃꯆꯥ ꯄꯨꯝꯅꯃꯛꯀꯤ ꯆꯥꯎꯊꯣꯛꯆꯕꯒꯤ ꯈꯨꯗꯝꯅꯤ꯫ ꯃꯁꯤꯅ ꯖꯥꯇꯤꯒꯤ ꯊꯥꯛꯇ ꯑꯄꯨꯟꯕꯒꯤ ꯁꯛꯇꯝ ꯑꯗꯨ ꯃꯁꯛ ꯇꯥꯛꯂꯤ ꯑꯃꯁꯨꯡ ꯚꯥꯔꯠꯀꯤ ꯃꯤꯌꯥꯝꯒꯤ ꯑꯅꯤꯡꯕ ꯑꯄꯥꯝꯕ ꯀꯌꯥꯒꯤ ꯈꯨꯗꯝꯅꯤ꯫ ꯑꯩꯅ ꯋꯥꯐꯝ ꯑꯁꯤ ꯍꯥꯏꯖꯕꯗ ꯌꯥꯝꯅ ꯅꯨꯡꯉꯥꯏꯇꯕ ꯄꯣꯛꯆꯩ, ꯃꯗꯨꯗꯤ ꯃꯅꯤꯄꯨꯔ ꯑꯁꯤ ꯍꯧꯈꯤꯕ ꯊꯥ 3 ꯍꯦꯟꯕ ꯃꯇꯝ ꯑꯁꯤ ꯀꯥꯡꯂꯨꯞꯀꯤ ꯏꯔꯥꯡꯅ ꯃꯔꯝ ꯑꯣꯏꯔꯒ ꯏꯪ ꯇꯞꯄ, ꯁꯥꯟꯇꯤ ꯂꯩꯇꯕ ꯐꯤꯚꯝ ꯑꯃ ꯃꯥꯌꯣꯛꯅꯔꯤ꯫ ꯑꯩꯅ ꯖꯥꯇꯤ ꯀꯥꯡꯂꯨꯞ ꯈꯨꯗꯤꯡꯃꯛ, ꯂꯥꯏꯅꯤꯡ ꯂꯤꯆꯠ ꯈꯨꯗꯤꯡꯃꯛ, ꯁꯃꯥꯖꯒꯤ ꯑꯣꯏꯕ ꯁꯪꯁꯊꯥꯟꯁꯤꯡ ꯑꯃꯁꯨꯡ ꯔꯥꯖꯅꯤꯇꯤꯒꯤ ꯀꯥꯡꯂꯨꯞꯁꯤꯡꯗ ꯈꯦꯠꯅꯕ ꯋꯥꯈꯜꯂꯣꯟ ꯄꯨꯝꯕ ꯀꯥꯎꯊꯣꯛꯇꯨꯅ ꯋꯥꯐꯝ ꯑꯁꯤꯕꯨ ꯋꯥꯔꯣꯏꯁꯤꯟ ꯑꯃꯁꯨꯡ ꯏꯪꯅ ꯆꯤꯛꯅ ꯁꯥꯟꯇꯤ ꯑꯣꯏꯅ ꯄꯨꯟꯅ ꯂꯩꯃꯤꯟꯅꯕꯒꯤ ꯃꯅꯤꯄꯨꯔꯒꯤ ꯊꯥꯏꯅꯗꯒꯤ ꯂꯩꯖꯔꯛꯂꯕ ꯆꯠꯅꯕꯤ ꯑꯗꯨꯕꯨ ꯂꯦꯡꯗꯅ ꯊꯝꯅꯕ ꯍꯣꯠꯅꯕꯗ ꯄꯨꯟꯅ ꯃꯇꯦꯡ ꯄꯥꯡꯃꯤꯟꯅꯁꯤ ꯍꯥꯏꯅ ꯊꯃꯣꯏ ꯁꯦꯡꯅ ꯑꯄꯤꯜ ꯇꯧꯖꯔꯤ꯫ ꯚꯥꯔꯠꯅ ꯆꯍꯤ ꯈꯔꯒꯤ ꯃꯃꯥꯡꯗꯒꯤ ꯍꯤꯔꯝ ꯀꯌꯥꯗ ꯌꯥꯡꯅ ꯆꯪꯁꯤꯜꯂꯤ꯫ ꯑꯅꯧꯕ ꯁꯤꯡꯅꯕ ꯀꯌꯥ ꯑꯃꯁꯨ ꯂꯥꯛꯏ꯫ ꯂꯥꯛꯂꯤꯕ ꯁꯤꯡꯅꯕꯁꯤꯡ ꯑꯁꯤꯕꯨ ꯂꯥꯛꯁꯤꯟꯅꯕꯒꯤꯗꯃꯛ ꯍꯦꯟꯅ ꯀꯟꯅ ꯍꯣꯠꯅꯕ ꯃꯊꯧ ꯇꯥꯔꯤ꯫ ꯃꯁꯤꯅ ꯚꯥꯔꯠꯄꯨ ꯃꯥꯡꯖꯤꯜ ꯊꯥꯅ ꯆꯪꯁꯤꯟꯕ ꯂꯩꯕꯥꯛ ꯑꯃ ꯁꯨꯡꯁꯣꯏ ꯁꯣꯏꯗꯅ ꯑꯣꯏꯍꯟꯕ ꯉꯝꯒꯅꯤ꯫ ꯌꯥꯏꯐꯔꯕ ꯇꯥꯟꯖꯥ ꯑꯁꯤꯗ ꯂꯥꯛꯄꯤꯔꯣ, ꯑꯩꯈꯣꯏ ꯆꯣꯛꯊꯕ ꯂꯩꯇꯅ ꯍꯣꯠꯅꯗꯨꯅ ꯐꯪꯈꯤꯕ ꯅꯤꯡꯇꯝꯕ ꯑꯁꯤꯕꯨ ꯉꯥꯛꯅꯕꯒꯤ ꯑꯩꯈꯣꯏꯒꯤ ꯋꯥꯁꯛ ꯑꯗꯨꯕꯨ ꯑꯃꯨꯛ ꯍꯟꯅ ꯅꯤꯡꯁꯤꯡꯂꯁꯤ ꯑꯃꯁꯨꯡ ꯍꯦꯟꯅ ꯐꯕ ꯚꯥꯔꯠ ꯑꯃꯒꯤꯗꯃꯛ ꯊꯧꯗꯥꯡ ꯌꯥꯃꯤꯟꯅꯔꯁꯤ꯫ ꯀꯅꯥꯒꯨꯝꯕ ꯑꯃꯠꯇ ꯑꯔꯥꯝ ꯈꯧꯔꯥꯡꯕ ꯈꯥꯡꯗꯕ, ꯃꯤꯑꯣꯠ ꯃꯤꯅꯩ ꯂꯩꯇꯕ, ꯄꯨꯝꯅꯃꯛ ꯆꯞ ꯃꯥꯟꯅꯕ ꯃꯐꯝ ꯑꯃ ꯑꯣꯏꯍꯜꯂꯁꯤ꯫ ꯂꯣꯏꯅꯅ ꯑꯩꯅ ꯉꯁꯤꯒꯤ ꯁꯦꯡꯂꯕ ꯇꯥꯟꯖꯥ ꯑꯁꯤꯗ ꯏꯔꯩꯆꯥ ꯄꯨꯝꯅꯃꯛꯀꯤ ꯅꯨꯡꯉꯥꯏ ꯌꯥꯏꯐꯕ ꯄꯨꯟꯁꯤ ꯑꯣꯏꯍꯟꯕꯤꯌꯨ ꯍꯥꯏꯅ ꯊꯧꯅꯤꯖꯔꯤ꯫ ꯖꯩ ꯍꯤꯟꯗ꯫